Hello, Sinau-sing. Ngasidi ipa ipuna thainadagi hona charuna laklaba mathen ama oiriba mitegi yamna pamjaraba mathen haitare sagem pomba pujare sagem pomba che nawa ipa ipu singnadi ngaphak ayaibugumba nga thaknaraga thongi ko adubu ngasi aigi khuthong asidi matamjiga kitang sanaba oina ngaphak ayaibagi mahutta ai oksa oina thakjarage aduna ai ngasidi oksa sagem pomba sima tawgramna thongadage habadu ai mayamda usarake hoi aina yam haibagi tawjabadi nate mayam su loina hainaramani tawgatabu aigi khuthong ama khak leijabatu ai mayamda ngasidi oksa sagem pomba si mayam miyeng taknisi Okay. Ini sih kau jangan ikut dulu. Kerja di luar, aku tahu. Ini mana? Tapi jaga, ini buat apa? Mau kerja di luar. Itu aku mau. Itu aku. Sebelum saya, si Yamale si Tamura itu, ya, jadi saja enggak ada. Saya kaki itu tempat saya terus yang untuk saya. Sikit kisah yang lebih ketika ke ajuek betul kan sangat dekat serak sikit sangat dekat serak football rồi có football rồi đó lúc bắt thật cái mà làm gì nó để xem chồng mà nó có chủ ra cái bộ sĩ sẽ có học sinh rồi sĩ mà rồi nó khoảng học nào một buổi kia sĩ xuống được sagem pomba 하르게 되어 보이는 탁대야 되었어요. 시긴 만남지 야우들 그들 mayam 산닝다 보고 맛이 바콘 하이다래고 그 메케론들이 바콘 그러니까 꾹꾹 소리들이 야가네도 그래 오기도 왜 이러고 너 버터를 미쳤는 너 가가 좀 야가 다이아몬드 바즈나 텀비라고 머로이 도 소이도이니가 소고대 다이 이렇게 이거 머로이 나쿠피니까 나쿠피 그 마찬가지 수월라가디 일단 싸보다 하오이나고 이사이 아마 따면 맞다 술 가져들어가디 이사이도 가져대고 그나 거기나 마찬가지 일단 수나고 하피래 머로이기 장시 맞던 해나 할까 또이는 것이 또 저것도 있이 미 따라 먹지 좀 싸봐야 되니까 그래서 좀 그렇비 이수 masala mo ay na thak tababudi yai leitraga di ko adubu leibani na ay na kaino se kai thabi sim option jarage si jo kitang dang kup na kakke na de bure sa ba da nuai te ba sang sang na yo si sa ang da ka khang je hane ang thau bu te to 리 래 맞아 맞담 넣다 보니까 같은 봇 같이 씨엘리 이게 좀 근정이고 그래서 그 사로 때 토크를 보니 좀 뭐니 가지 올 때고 이거
파디곰, 파디곰을 일단 소에다 덤져라겠고. Basic therapy. Bác sĩ chăm luôn khai tôi máy nó sum matam je koi sarkar na su kitang hai ri irang gi lotion bi daga hana gi film da halat na ba sin bi me se ko to hami na hoje moro ate ko su soi go lo jare na dagi sina to bayam ngasi ge se sima kitang thang thok sage bako sarake sta ok leire hawai jar leire ko ꯑꯗꯨꯒ ꯁꯤꯡꯒꯨꯝꯕ ꯆꯅꯝꯒꯨꯝꯕꯁꯤꯗꯤ ꯈꯣꯟꯗ ꯑꯗꯨꯝ ꯁꯨꯒꯥꯏꯖꯔꯒꯦ ꯑꯗꯨꯗꯤ ꯑꯁꯤꯗꯤ ꯎꯠꯆꯔꯛꯑꯔꯣꯏꯒꯦꯕꯀꯣ ꯑꯗꯨꯅ ꯃꯌꯥꯝ ꯊꯣꯡꯕ ꯍꯧꯔꯁꯤ ꯊꯣꯡꯕꯗꯨ ꯑꯩ ꯃꯌꯥꯝ ꯑꯗꯨꯝ ꯚꯤꯗꯤꯑꯣ ꯎꯠꯆꯔꯛꯑꯒꯦꯀꯣ ꯁꯤꯗ ꯃꯣꯔꯣꯛ ꯎ ꯃꯣꯔꯣꯛ ꯂꯩꯖꯔꯦ ꯉꯁꯥꯏ ꯁꯣꯏꯈꯤꯕꯗꯣ ꯑꯗꯩ ꯐꯗꯤꯒꯣꯝ ꯂꯩꯔꯦ ꯅꯥꯀꯨꯞꯄꯤ ꯂꯩꯔꯦ ꯄꯥꯈꯣꯜ ꯂꯩꯔꯦ ꯏꯀꯥꯏꯊꯕꯤ ꯂꯩꯔꯦ ꯁꯤꯅ ꯉꯥꯐꯛꯀꯤ ꯃꯍꯨꯠꯇ ꯑꯩꯈꯣꯏꯅ ꯑꯣꯛꯁꯥ ꯑꯣꯏꯅ ꯊꯥꯛꯆꯔꯅꯤꯀꯣ ꯁꯤꯗ ꯇꯤꯜꯍꯧ ꯑꯁꯣꯏꯕ ꯈꯔ ꯂꯩꯖꯔꯦ ꯑꯩꯈꯣꯏ ꯍꯋꯥꯏꯖꯥꯔ ꯂꯩꯔꯦ ꯍꯋꯥꯏꯖꯥꯔꯁꯦ ꯑꯩꯈꯣꯏ ꯏꯌꯥꯝꯕ ꯉꯁꯤꯁꯦ ꯐꯪꯗꯦꯕꯀꯣ ꯑꯩꯈꯣꯏ ꯏꯌꯥꯝꯕꯒꯤ ꯆꯟꯗ꯭ꯔꯅ ꯑꯃ ꯂꯩꯌꯦ ꯃꯥꯅ ꯍꯣꯗꯥꯝ ꯂꯩꯔꯛꯇꯒꯤ ꯂꯧꯕꯤꯔꯛꯄꯅꯤ ꯃꯁꯤꯗ ꯆꯒꯦꯝꯄꯣꯝꯕꯗ ꯊꯥꯛꯅꯕ ꯍꯋꯥꯏ ꯂꯩꯔꯦ ꯑꯗꯒꯤ ꯁꯤꯅ ꯀꯥꯡꯒꯧ ꯃꯆꯟ ꯑꯃꯈꯛ ꯍꯥꯞꯆꯒꯦꯅ ꯀꯥꯔꯣꯠꯀ ꯃꯣꯔꯣꯛ ꯑꯇꯦꯛꯄꯒ ꯉꯧꯖꯔꯒꯦꯅ ꯂꯩꯔꯦ ꯑꯗꯨꯒ ꯉꯁꯥꯏꯒꯤ ꯁꯨꯈꯤꯕ ꯃꯣꯔꯣꯛꯇꯨ ꯑꯩꯈꯣꯏ ꯁꯤꯗ ꯂꯩꯖꯔꯦ ꯁꯤꯅ ꯁꯣꯏꯈꯤꯕ ꯃꯣꯔꯣꯛꯇꯨ ꯑꯩꯈꯣꯏꯗꯤ ꯃꯌꯥꯝ ꯊꯣꯡꯕꯔꯣꯝꯗ ꯑꯃꯨꯛ ꯃꯤꯠꯌꯦꯡ ꯇꯥꯃꯤꯟꯅꯔꯁꯤꯀꯣ ꯍꯣꯔꯦꯟ ꯍꯥꯞꯄꯗ ꯅꯨꯡꯉꯥꯏꯅꯕꯀꯣ ꯑꯣꯛꯁꯥꯁꯦ ꯍꯥꯟꯅ ꯑꯃꯨꯛꯇꯪ ꯐꯨꯠꯇꯣꯛꯆꯒꯦ ꯃꯔꯝꯗꯤ ꯍꯣꯔꯦꯟ ꯄꯨꯟꯅ ꯀꯥꯃꯤꯟꯅꯔꯗꯤ ꯆꯦꯡ ꯀꯩꯀꯥꯅ ꯃꯨꯟꯕ ꯍꯥꯟꯈ꯭ꯔꯒ ꯁꯤ ꯃꯨꯟꯍꯧꯗ꯭ꯔꯗꯤ ꯅꯨꯡꯉꯥꯏꯔꯣꯏꯕꯀꯣ ꯑꯗꯨꯅ ꯁꯤ ꯍꯥꯟꯅ ꯃꯔꯣꯟ ꯑꯃꯨꯛꯇꯪ ꯐꯨꯠꯇꯣꯛꯀꯦ ꯃꯌꯥꯝ ꯁꯤꯁꯨ ꯑꯩꯈꯣꯏꯒꯤ ꯁꯔꯨꯅꯦꯕꯀꯣ ꯁꯤꯅ ꯍꯣꯔꯦꯟ ꯈꯤꯇꯪ ꯃꯍꯥꯎ ꯂꯩꯅꯕꯅ ꯁꯔꯨ ꯊꯥꯛꯆꯤꯟꯖꯕꯅꯤ ꯀꯥꯝꯊꯣꯛꯄꯗ ꯊꯨꯅꯕ ꯏꯁꯤꯡ ꯈꯤꯇꯪ ꯍꯥꯞꯆꯤꯟꯖꯒꯦ ꯑꯗꯣ ꯁꯤ ꯃꯌꯥꯝ ꯑꯩꯅ ꯉꯁꯥꯏ ꯁꯦꯝꯈꯤꯕ ꯆꯒꯦꯝꯒꯤ ꯃꯆꯜꯗꯣ ꯑꯩ ꯚꯤꯗꯤꯑꯣ ꯅꯝꯃꯤꯕꯣꯏ ꯅꯤꯡꯉꯨꯔꯦ ꯍꯥꯞꯆꯤꯟꯕꯗ ꯅꯝꯃꯝꯗ꯭ꯔꯦꯕꯀꯣ ꯑꯗꯣ ꯀꯩꯝ ꯌꯥꯎꯗꯕꯤꯗ ꯍꯥꯟꯅ ꯂꯣꯏ ꯀꯥꯝꯊꯣꯛꯄꯅꯦꯀꯣ ꯁꯤꯁꯦ ꯀꯣꯟꯅ ꯁꯣꯛ ꯇꯧꯗꯣꯏꯅꯦꯕ ꯃꯆꯨ ꯅꯨꯡꯆꯨ ꯀꯩꯝ ꯊꯥꯛꯇꯕꯤꯗ ꯍꯥꯟꯅ ꯀꯥꯝꯊꯣꯛꯄꯅꯤ ꯌꯦꯡꯃꯤꯟꯅꯔꯁꯦ ꯁꯤ ꯀꯥꯝꯕ ꯂꯣꯏꯔꯕꯅꯤꯅ ꯁꯣꯛ ꯇꯧꯕꯒꯤ ꯑꯃꯨꯛ ꯇꯧꯖꯔꯒꯦꯀꯣ ꯃꯌꯥꯝꯁꯤꯅ ꯍꯧꯖꯤꯛꯀꯤ ꯐꯨꯠꯈꯤꯕꯗꯨ ꯁꯣꯛ ꯇꯧꯒꯦ ꯇꯧꯕꯅꯤꯀꯣ ꯌꯦꯡꯃꯤꯟꯅꯁꯤ ꯑꯗꯨꯝ ꯍꯥꯎꯅꯤ ꯍꯥꯎꯔꯣꯏꯗꯣ ꯍꯣꯔꯦꯟ ꯀꯃꯦꯟꯗ ꯍꯥꯏꯕꯤꯔꯝꯃꯨ ꯊꯥꯎꯗꯤ ꯌꯥꯝ ꯍꯩꯖꯔꯔꯣꯏꯒꯦ ꯃꯔꯝꯗꯤ ꯀꯔꯤꯒꯤꯅꯣꯗ ꯉꯁꯥꯏꯒꯤ ꯑꯣꯛꯁꯥꯒꯤ ꯊꯥꯎꯁꯨ ꯈꯤꯇꯪ ꯌꯥꯎꯖꯅꯦꯕꯀꯣ ꯑꯗꯨꯅ ꯊꯥꯎꯁꯤ ꯁꯤꯈꯛ ꯍꯩꯔꯒꯦ ꯑꯗꯣ ꯑꯩ ꯃꯌꯥꯝ ꯎꯠꯆꯔꯔꯣꯏꯒꯦ ꯍꯧꯖꯤꯛꯀꯤ ꯐꯨꯠꯈꯤꯕꯗꯣ ꯑꯩ ꯃꯆꯨ ꯁꯣꯝꯗ ꯃꯆꯨ ꯑꯗꯨꯝ ꯊꯥꯛꯆꯤꯟꯖꯔꯒꯦ ꯍꯣꯔꯦꯟ ꯀꯩꯅꯣ ꯇꯧꯕꯗ ꯑꯗꯨꯝ ꯅꯨꯡꯉꯥꯏꯅꯕ ꯀꯨꯏꯅ ꯆꯪꯗꯅꯕꯀꯣ
ꯃꯌꯥꯝꯁꯤ ꯃꯨꯜꯂꯦ ꯑꯗꯨꯅ ꯃꯁꯤꯁꯤꯗ ꯑꯩ ꯁꯣꯛ ꯇꯧꯖꯔꯒꯦ ꯌꯥꯝ ꯁꯧꯒꯠꯂꯛꯄ ꯉꯥꯏꯍꯥꯛꯇꯪ ꯉꯥꯏꯃꯤꯟꯅꯔꯁꯤ ꯍꯋꯥꯏꯖꯥꯔꯁꯦ ꯈꯤꯇꯪ ꯍꯥꯟꯅ ꯍꯥꯞꯀꯦꯀꯣ ꯍꯣꯔꯦꯟ ꯑꯃꯨꯛ ꯍꯥꯞꯀꯗꯣꯏꯅꯦ ꯃꯌꯥꯝ ꯉꯁꯥꯏꯒꯤ ꯁꯥꯁꯤ ꯍꯥꯞꯆꯤꯟꯖꯔꯒꯦꯀꯣ ꯉꯥꯏꯍꯥꯛꯇꯪ ꯉꯥꯏꯃꯤꯟꯅꯔꯁꯤ ꯀꯨꯏꯔꯟꯒꯦ ꯉꯥꯏꯍꯥꯛ ꯍꯧꯖꯤꯛ ꯁꯨꯝ ꯃꯌꯥꯝ ꯎꯠꯆꯕꯅꯤ ꯍꯋꯥꯏꯖꯥꯔ ꯊꯥꯛꯀꯗꯧꯕꯁꯨ ꯋꯥꯠꯂꯤ ꯃꯆꯜ ꯈꯔ ꯋꯥꯠꯂꯤꯕꯀꯣ ꯍꯣꯔꯦꯟ ꯂꯣꯏꯔꯀꯥꯟꯗ ꯌꯦꯡꯃꯤꯟꯅꯔꯁꯤ ꯉꯥꯏꯍꯥꯛꯇꯪ ꯂꯣꯟꯈꯤꯒꯦꯀꯣ ꯉꯁꯥꯏꯒꯤ ꯂꯦꯝꯍꯧꯕ ꯍꯋꯥꯏꯖꯥꯔ ꯈꯔꯗꯣ ꯑꯃꯨꯛ ꯍꯥꯞꯆꯤꯟꯖꯔꯒꯦ ꯃꯈꯣꯟꯁꯤ ꯇꯪꯈꯥꯏ ꯑꯃꯇꯪ ꯍꯥꯟꯅ ꯊꯥꯛꯆꯈꯤꯒꯦ ꯃꯌꯥꯝ ꯍꯧꯖꯤꯛ ꯂꯣꯏꯁꯤꯟꯕꯒꯤ ꯃꯇꯥꯡ ꯌꯧꯔꯛꯑꯦ ꯑꯗꯨꯅ ꯑꯀꯣꯟꯕꯒꯤ ꯄꯥꯈꯣꯟꯒ ꯐꯗꯤꯒꯣꯝꯒ ꯊꯥꯛꯆꯤꯟꯖꯔꯒꯦꯀꯣ ꯐꯖꯔꯦ ꯐꯖꯅ